ꯑꯍꯥꯟꯕ ꯃꯛꯇꯗ ꯑꯩꯈꯣꯏ ꯂꯥꯛꯄꯤꯔꯤꯕ ꯑꯩꯈꯣꯏꯒꯤ ꯃꯤꯗꯤꯌꯥꯒꯤ ꯏꯆꯤꯟ ꯏꯅꯥꯎꯁꯤꯡ ꯇꯔꯥꯝꯅ ꯑꯣꯛꯆꯔꯤ ꯑꯩꯈꯣꯏ ꯉꯁꯤ ꯀꯧꯖꯔꯤꯕꯁꯤ ꯑꯩꯈꯣꯏ ꯃꯤꯗꯤꯌꯥ ꯀꯧꯗꯨꯅ ꯍꯥꯏꯕꯤꯈ꯭ꯔꯦ ꯉꯔꯥꯡ ꯑꯩꯈꯣꯏꯒꯤ ꯊꯧꯗꯣꯛ ꯑꯃ ꯑꯩꯈꯣꯏꯒꯤ ꯆꯤꯡ ꯀꯨꯀꯤꯅꯥꯕꯨ ꯇꯦꯔꯣꯔꯤꯁꯁꯤꯡꯅ ꯈꯣꯡꯕꯥꯏ ꯇꯧꯗꯨꯅ ꯆꯨꯔꯆꯥꯟꯄꯨꯔꯗ ꯊꯣꯛꯈꯤꯕ ꯊꯧꯗꯣꯛ ꯍꯥꯏꯕꯗꯤ ꯆꯤꯡ ꯀꯨꯀꯤꯅꯥꯕꯨ ꯇꯦꯔꯣꯔꯤꯁꯁꯤꯡ ꯈꯨꯠꯁꯝꯅꯔꯒ ꯑꯩꯈꯣꯏ ꯅꯣꯡꯃꯩ ꯀꯥꯞꯄ ꯌꯥꯎꯕ ꯋꯤꯟꯗꯥꯔ ꯑꯃ ꯑꯩꯈꯣꯏ ꯁꯁꯄꯦꯟ ꯇꯧꯕꯗꯒꯤ ꯈꯪꯍꯧꯗꯅ ꯊꯣꯛꯈꯤꯕ ꯊꯧꯗꯣꯛ ꯑꯗꯨ ꯌꯥꯝꯅ ꯑꯉꯛꯄ ꯍꯥꯏꯇꯥꯔꯦ ꯑꯉꯛꯄ ꯊꯧꯗꯣꯛ ꯑꯃꯅꯤ ꯂꯧꯏ ꯑꯩꯈꯣꯏ ꯀꯣꯃꯤꯅ ꯍꯥꯏꯕꯗꯤ ꯃꯁꯤ ꯃꯗꯨꯒꯤ ꯅꯨꯡꯒꯤ ꯋꯥꯍꯟꯊꯣꯛ ꯑꯃ ꯁꯨꯡꯁꯣꯏ ꯁꯣꯏꯗꯅ ꯂꯩꯒꯅꯦꯅ ꯂꯧꯏ ꯃꯁꯤꯒꯤ ꯅꯨꯡꯒꯤ ꯋꯥꯍꯟꯊꯣꯛꯇꯤ ꯀꯔꯤꯅꯣ ꯍꯥꯏꯕ ꯇꯥꯔꯕꯗ ꯑꯩꯈꯣꯏꯒꯤ ꯅꯥꯔꯀꯣ ꯇꯦꯔꯣꯔꯤꯁꯁꯤꯡꯅ ꯑꯩꯈꯣꯏꯒꯤ ꯅꯍꯥꯟ ꯑꯩꯈꯣꯏꯒꯤ ꯁꯤꯑꯦꯝꯅ ꯃꯅꯤꯄꯨꯔꯗ ꯑꯩꯈꯣꯏ NRCꯒꯤ ꯕꯦꯖ ꯌꯔꯁꯤ 1961ꯗ ꯑꯣꯏꯔꯅꯤ ꯍꯥꯏꯔꯛꯄ ꯃꯗꯨꯗ ꯃꯈꯣꯏꯅ ꯃꯗꯨꯒꯤ ꯁꯁꯄꯦꯟꯗꯨꯒꯤ ꯈꯨꯗꯣꯡꯆꯥꯕ ꯂꯧꯔꯒ ꯑꯩꯈꯣꯏꯒꯤ ꯆꯨꯔꯆꯥꯟꯄꯨꯔꯒꯤ ꯃꯤꯅꯤ ꯁꯦꯀ꯭ꯔꯦꯇꯔꯤꯌꯦꯠꯇ ꯂꯩꯔꯤꯕ ꯗꯣꯀꯨꯃꯦꯟ ꯈꯨꯗꯤꯡꯃꯛ ꯃꯩ ꯊꯥꯗꯣꯛꯈ꯭ꯔꯒꯗꯤ ꯃꯈꯥ ꯇꯥꯅ ꯃꯈꯣꯏꯅ ꯂꯩꯊꯕ ꯌꯥꯅꯕꯒꯤ ꯄ꯭ꯂꯥꯟ ꯍꯣꯠꯅꯅꯕ ꯊꯥꯈꯤꯕ ꯃꯩꯅꯤ ꯍꯥꯏꯕꯁꯤ ꯑꯩꯈꯣꯏ ꯀꯣꯃꯤ ꯁꯥꯏꯠꯇꯒꯤ ꯊꯝꯖꯒꯦ ꯅꯣꯡꯉꯥꯟꯕ ꯂꯥꯂꯣꯡꯅꯤ ꯃꯁꯤꯒꯤ ꯆꯞ ꯆꯥꯕ ꯃꯔꯝ ꯍꯥꯏꯔꯒꯗꯤ ꯍꯥꯏꯗꯤ ꯑꯩꯈꯣꯏꯒꯤ ꯊꯕꯤꯟꯗꯥꯔꯗꯤ ꯀꯩꯁꯨ ꯅꯠꯇꯦ ꯃꯃꯥꯡꯗ ꯑꯩꯈꯣꯏꯒꯤ JTO ꯑꯍꯨꯝ ꯇꯧꯈꯤꯕꯗ ꯀꯩꯁꯨ ꯇꯧꯈꯤꯕ ꯅꯠꯇꯦ ꯁꯁꯄꯦꯟ ꯇꯧꯈꯤꯕꯗ ꯑꯗꯨꯕꯨ ꯉꯔꯥꯡ ꯈꯪꯍꯧꯗꯅ ꯀꯨꯀꯤ ꯅꯥꯔꯀꯣ ꯇꯦꯔꯣꯔꯤꯁꯀꯤ ꯃꯤꯆꯪ ꯆꯪꯕ ꯑꯗꯨꯒ ꯈꯨꯠꯂꯥꯏ ꯀꯥꯞꯄ ꯌꯥꯎꯕ ꯑꯗꯩ ꯃꯤꯆꯪ ꯃꯤꯌꯥꯝꯗꯨꯃ ꯀꯥꯞꯄ ꯌꯥꯎꯕ ꯑꯃ ꯁꯁꯄꯦꯟ ꯇꯧꯕꯒꯤꯗꯃꯛꯇ ꯃꯤꯅꯤ ꯁꯦꯀ꯭ꯔꯦꯇꯔꯤ ꯌꯥꯎꯅ ꯇꯣꯉꯥꯟ ꯇꯣꯉꯥꯟꯕ ꯃꯐꯝꯁꯤꯡ ꯍꯥꯏꯕꯗꯤ DCꯒꯤ ꯀ꯭ꯋꯥꯔꯇꯔ ꯑꯗꯒꯤ SPꯒꯤ ꯑꯣꯐꯤꯁ ꯑꯗꯒꯤ ꯄꯨꯂꯤꯁ ꯁ꯭ꯇꯦꯁꯟ ꯑꯁꯤꯅꯆꯤꯡꯕ ꯃꯌꯥꯝ ꯑꯃ ꯃꯩ ꯊꯥꯗꯣꯛꯇꯨꯅ ꯃꯥꯡꯍꯟꯈꯤꯕ ꯍꯥꯏꯕꯁꯦ ꯃꯁꯤ ꯑꯩꯈꯣꯏꯒꯤ ꯌꯥꯝꯅ ꯂꯥꯏꯕꯛ ꯊꯤꯕ ꯑꯃꯗꯤ ꯌꯥꯝꯅ ꯃꯇꯤꯛ ꯌꯥꯎꯗꯕ ꯀꯝꯃꯨꯅꯤꯇꯤ ꯑꯃꯅ ꯃꯤꯌꯥꯝ ꯑꯃꯅ ꯇꯧꯒꯗꯕꯅꯤ ꯍꯥꯏꯕꯁꯤꯃ ꯑꯩꯈꯣꯏꯒꯤ ꯁꯥꯏꯠꯇꯒꯤ ꯇꯧꯖꯒꯦ ꯑꯗꯩ ꯑꯃꯅ ꯍꯧꯖꯤꯛ ꯑꯩꯈꯣꯏꯒꯤ ꯒꯣꯔꯃꯦꯟ ꯑꯣꯐ ꯏꯟꯗꯤꯌꯥ ꯑꯃꯗꯤ ꯁ꯭ꯇꯦꯠ ꯂꯩꯉꯥꯛꯇ ꯀꯣꯃꯤ ꯁꯥꯏꯠꯇꯒꯤ ꯈꯪꯍꯟꯖꯅꯤꯡꯕꯗꯤ ꯑꯩꯈꯣꯏꯒꯤ IDLMꯗ ꯑꯩꯈꯣꯏꯒꯤ ꯍꯥꯏꯔꯤꯕ SB ꯑꯁꯦ ꯄꯨꯡ 10ꯒꯤ ꯃꯅꯨꯡꯗ ꯀꯨꯀꯤꯅ ꯈꯨꯠꯄꯥꯏ ꯇꯧꯕ ꯖꯒꯥꯁꯤꯡꯗ ꯂꯩꯕ ꯌꯥꯔꯣꯏ ꯍꯥꯏꯅ ꯂꯥꯎꯊꯣꯔꯛꯏꯕ ꯃꯁꯤꯗ ꯑꯩꯈꯣꯏꯒꯤ ꯒꯣꯔꯃꯦꯟ ꯑꯣꯐ ꯏꯟꯗꯤꯌꯥꯅ ꯇꯨꯃꯤꯟꯅ ꯂꯩꯁꯤꯜꯂꯒꯗꯤ ꯃꯥꯒꯤ ꯍꯤꯗꯟ ꯑꯦꯖꯦꯟꯗꯥꯁꯤ ꯀꯔꯤꯅꯣ ꯍꯥꯏꯕꯗ ꯑꯩꯈꯣꯏ ꯍꯧꯖꯤꯛꯐꯥꯎ ꯆꯃꯝꯅꯔꯤ ꯍꯥꯏꯇꯥꯔꯦ ꯑꯩꯈꯣꯏꯗ ꯑꯉꯛꯄ ꯑꯃ ꯐꯥꯎꯏ ꯃꯈꯣꯏꯅꯁꯨ ꯈꯪꯐꯝ ꯊꯣꯛꯏ ꯑꯩꯈꯣꯏꯒꯤ ꯍꯧꯈꯤꯕ 15 ꯑꯥꯒꯁ 26 ꯖꯅꯋꯥꯔꯤꯗ ꯑꯩꯈꯣꯏ ꯀꯨꯀꯤꯁꯤꯡꯅ ꯐ꯭ꯂꯦꯛꯇ ꯁꯦꯂꯨꯠ ꯇꯧꯗꯨꯅ ꯑꯗꯩ ꯅꯣꯡꯃꯩꯒ ꯌꯥꯜꯂ ꯇꯧꯗꯅ ꯀꯔꯤꯝꯇ ꯍꯥꯏꯗꯦ ꯇꯧꯁꯤꯜꯂꯝꯕ ꯃꯌꯥꯝꯁꯦ ꯃꯥꯂꯦꯝ ꯃꯤꯌꯥꯝꯅ ꯍꯧꯖꯤꯛꯇꯤ ꯈꯪꯉꯦꯕ ꯈꯪꯅ ꯁꯨꯝ ꯇꯨꯃꯤꯟꯅ ꯂꯩꯁꯟꯕꯁꯦ ꯀꯔꯤꯝꯇ ꯇꯧꯗꯅ ꯂꯩꯕꯁꯦ ꯃꯁꯤ ꯑꯩꯈꯣꯏꯒꯤ ꯀꯨꯀꯨꯃꯤ ꯁꯥꯏꯠꯇꯒꯤ ꯌꯥꯝꯅ ꯑꯉꯛꯄ ꯑꯃ ꯐꯥꯎꯕ ꯑꯗꯨꯅ ꯑꯩꯈꯣꯏꯒꯤ ꯁꯥꯏꯠꯇꯒꯤ ꯍꯥꯏꯖꯅꯤꯡꯕꯗꯤ ꯁꯨꯃꯥꯏꯅ ꯂꯥꯎꯊꯣꯛꯏꯕ IDLF ꯑꯗꯒꯤ ꯃꯤꯅꯤ ꯁꯦꯀ꯭ꯔꯦꯇꯔꯤ ꯃꯩ ꯊꯥꯔꯤꯕ ꯃꯤꯌꯥꯝ ꯃꯗꯨꯗ ꯁꯔꯨꯛ ꯌꯥꯔꯤꯕ ꯃꯤꯌꯥꯝꯁꯦ ꯃꯔꯥꯡꯒꯤ ꯂꯣꯏꯅꯅ ꯀꯗꯥꯏꯐꯥꯎ ꯅꯨꯃꯤꯠ ꯑꯃ ꯗꯦꯗꯂꯥꯏꯟ ꯑꯃ ꯄꯤꯔꯒ ꯑꯩꯈꯣꯏ ꯐꯥꯒꯠꯀꯗꯕꯅꯤ ꯍꯥꯏꯕꯁꯦ ꯑꯩꯈꯣꯏ ꯀꯨꯀꯨꯃꯤ ꯁꯥꯏꯠꯇꯒꯤ ꯊꯝꯖꯅꯤꯡꯉꯤ ꯃꯗꯨ ꯄꯥꯏꯈꯠꯇꯕ ꯇꯥꯔꯒꯗꯤ ꯑꯩꯈꯣꯏꯒꯤ ꯃꯤꯌꯥꯝꯁꯨ ꯃꯅꯤꯄꯨꯔ ꯃꯤꯌꯥꯝꯁꯨ ꯑꯩꯈꯣꯏꯒꯤ ꯏꯟꯗꯤꯌꯥꯒꯤ ꯁꯤꯇꯤꯖꯟ ꯑꯃ ꯑꯣꯏꯅ ꯑꯩꯈꯣꯏ ꯂꯩꯖꯔꯤꯕ ꯃꯅꯤꯄꯨꯔ ꯃꯤꯌꯥꯝꯁꯨ ꯑꯩꯈꯣই ꯀꯔꯤꯒꯨꯝꯕ ꯏꯟꯗꯤꯌꯥꯒꯤ ꯃꯥꯌꯣꯛꯇ ꯂꯩꯔꯛꯀꯅꯤ ꯍꯥꯏꯕꯁꯦ ꯑꯩꯈꯣꯏꯒꯤ ꯒꯣꯔꯃꯦꯟ ꯏꯟꯗꯤꯌꯥꯒꯤ ꯃꯐꯝꯗ ꯊꯝꯖꯅꯤꯡꯉꯤ ꯑꯗꯩ ꯂꯣꯏꯅꯅ ꯑꯉꯛꯄ ꯑꯃꯅ ꯑꯩꯈꯣꯏꯒꯤꯗꯅ खितंग तौबदा कोई नुपी अगांग यावना फुबा कोई सेंट्रल कोई पैरामिलिटरी फोर्स नहान कोई आर्मी की कन्वॉय में चप मतमददी कोई कुकी की लालू मैम नोमई थपलकांदा चटप यावे कायना सेट का तौं तौबददी मोय हंदोरक हाइतारेने मोगी मोरेन ग्राउंड सिदी पुरा लोगरे सिददी पृथ्वी की द ख्वाइदगी मसिंग याम लामी लेबा लेबा मा ख्वाइदगी मति बगुल लेबा पावर लेबनेना हारिबा लामी की बथक कसिन नतबा कुकीरा लोब खरना अदुमाय तौरगा हंदोर पाइबसे अखोगी इंडियन आर्मी की मोरल गाइड लेग्रबना सी अखोगी गुमल अखोई नहान की खल्ला अखोई इरगा लेरे मसी मक थारगनी अखोगी चीफ द आर्मी स्टाफ दा मसी नाक मींग से मथौ ताई मजुदा तकदी गवर्नमेंट ऑफ इंडिया की अदगी इंडिया की सिक्योरिटी फोर्स की अदगी आर्मी की कोई इज्जत खुदिमक से मांग याबई फिल्म लई रहा है कोई याम फजन ता तौरगा थम अदुना मरम ओरगा अखोइना हाइजनिंगेदी हुजिक कोई गवर्नमेंट ऑफ इंडिया की अमरि स्टेट लंगा की कोई कुकी की ओइबा मसला से खंगबनिना हौजिदी ओथोक मतम ओइरे सुमाइ तंगा कोई सुम नरगदी अखोई मनिपुर मियामसु वाहनबा अदि मसासु सिजाबा होजे अखोई सेंट्रल फोर्स सेक्रीफाइस तौरइजे अदि गवर्नमेंट ऑफ इंडिया सेक्रीफाइस तौजे अखोई पैरामिलिटरी फोर्स सु मयाम लेत्रमने अदि यंग अखोई मिनी सेक्रेटरी मतुम न मैथाबा येंगुना लेबा कन तौद बाय बजे अंगा तोमने होजे अखोइना निमित 8 की मनुंगदा 7 की मनुंग हप्ता अमन मनुंग बसे अखोई
미얀마 मनपुर 미얀마 खनलगदी अखोई मियाम की थाजबसे गवर्नमेंट थाजबसे अखोई लेरप याय नत्रगदी अखोई दो मांगबा कुकी दसु किसु तबो ngमदबा अखोइना कुकी हाइबसे 1961 की मांग लेरब कुकी सिंदु दंदाते कोई की मपान की संग कोई इलीगल इमिग्रेंट सिंदु दनि कोई हाइजरी और हौजिसी नार्को टेररिस्ट इलीगल इमिग्रेंट सिंगना हाना 1961 की मांगदा लेजरमा कुकी सिंजे पूरा कंट्रोल तोरगा मखोगी मखादा सुनन सासनदा अखोई कुकी हाइबसिंग कुकीसु कुबाइ तब जगह जगह सिंगी कोई मनपुर मियाम लंदा इबसे मसिसु गवर्नमेंट इंडिया खंत्रगा खुदक मसी फिरे ओन लौरगा ओके कोई मागी स्टेट गवर्नमेंट सबऑर्डिनेट गवर्नमेंट स्टेट गवर्नमेंट हदोइब सुजे मसिसु कोई सेंट्रल गवर्नमेंट हदोपन तोई हाइबसे कोकुमी साइड थंजगे अदुगा हाइबा सुजी हदोखरो मतुंगददी स्टेट गवर्नमेंट अमसुंग सेंट्रल गवर्नमेंट अनि पुन्ना थबक से कंबाइन फोर्स तंजन लगा दे एनी एडमिनिस्ट्रेटिव और पॉलिटिकल लाइन और पॉलिसी दो और तंजन मिनगदी हाइबा थोइबा कोई थौदो असे वाथो असे यामना थुना थुमदमदा वारसिम मपुरपंग होनी हाइबसे कोकुमी साइड थंजन